ꯍꯤꯌꯥꯡꯒꯩ ꯊꯥꯗ ꯌꯧꯔꯛꯂꯦ ꯀꯨꯏꯔꯛꯇ꯭ꯔꯦ ꯅꯤꯡꯉꯣꯜꯁꯤꯡꯅ ꯈꯨꯠꯁꯥ ꯊꯦꯛꯅ ꯄꯥꯔꯛꯄ ꯅꯨꯡꯁꯤꯔꯕ ꯃꯃꯥ ꯃꯄꯥ ꯃꯕꯨꯡ ꯃꯧꯄ꯭ꯋꯥ ꯀꯌꯥꯅ ꯃꯆꯦꯜ ꯃꯧꯄ꯭ꯋꯥ ꯑꯣꯏꯕꯒꯤ ꯂꯥꯞꯅꯈ꯭ꯔꯕ ꯃꯔꯤꯕꯨ ꯆꯦꯠꯁꯤꯟꯅꯅꯕ ꯍꯥꯏꯗꯨꯅ ꯆꯍꯤ ꯑꯃꯒꯤ ꯃꯅꯨꯡꯗ ꯑꯃꯨꯛꯇꯪ ꯇꯥꯡꯅ ꯍꯔꯥꯎꯅ ꯆꯥꯛꯀꯧꯖꯕ ꯊꯥ ꯍꯤꯌꯥꯡꯒꯩꯒꯤ ꯅꯤꯅꯤ ꯄꯥꯟꯕ ꯅꯤꯡꯉꯣꯜ ꯆꯥꯛꯀꯧꯕ ꯅꯤꯡꯉꯣꯜ ꯑꯣꯏꯕꯤ ꯀꯌꯥꯁꯨ ꯃꯥꯏꯊꯣꯡꯗ ꯃꯣꯃꯣꯟ ꯃꯤꯅꯣꯛ ꯇꯝꯗꯨꯅ ꯅꯨꯃꯤꯠ ꯑꯁꯤꯗꯕꯨ ꯌꯧꯔꯛꯄ ꯈꯧꯔꯥꯡꯅ ꯉꯥꯏꯔꯝꯒꯅꯤꯀꯣ ꯑꯗꯨꯕꯨ ꯑꯩꯒꯤꯗꯤ ꯀꯗꯥꯏ ꯀꯨꯝꯁꯤꯗꯤ ꯇꯥꯇꯣꯟꯅ ꯆꯥꯛꯀꯧꯕ ꯀꯨꯝꯁꯨ ꯇꯥꯏ ꯂꯥꯏꯔꯕ ꯃꯤꯃꯥꯟꯅꯗ꯭ꯔꯕ ꯏꯕꯨꯡꯅ ꯃꯆꯜ ꯑꯩꯒꯤ ꯈꯟꯕꯗ ꯀꯌꯥꯒꯤ ꯃꯇꯤꯛ ꯋꯥꯖꯔꯝꯒꯅꯤ ꯏꯅꯝꯍꯟ ꯏꯅꯝ ꯌꯥꯏ ꯅꯈꯣꯏꯁꯨ ꯁꯥꯒꯩ ꯑꯃꯒꯤ ꯅꯤꯡꯉꯣꯜꯅꯤꯀꯣ ꯅꯈꯣꯏꯒꯤ ꯑꯄꯤꯛꯄ ꯋꯥꯈꯜ ꯅꯁꯥ ꯈꯛꯇꯒꯤ ꯈꯟꯕ ꯅꯇꯧꯅ ꯄꯨꯛꯆꯦꯜ ꯈꯣꯏꯖꯦꯜ ꯇꯤꯟꯅꯅ ꯅꯨꯡꯁꯤ ꯆꯥꯟꯅꯅ ꯂꯩꯔꯝꯕ ꯏꯕꯨꯡꯁꯤꯡꯒꯤ ꯊꯃꯣꯏꯕꯨ ꯇꯝꯊꯤꯔꯕ ꯁꯛꯂꯣꯟ ꯂꯧꯍꯟꯗꯨꯅ ꯇꯥꯇꯣꯟꯕꯨꯁꯨ ꯇꯣꯉꯥꯟꯅ ꯏꯟꯊꯣꯛꯇꯨꯅ ꯊꯝꯕꯤꯔꯦ ꯂꯥꯏꯕꯛ ꯊꯤꯔꯕꯤ ꯃꯆꯜ ꯑꯩꯅꯁꯨ ꯏꯕꯨꯡꯒꯤꯅꯤ ꯍꯥꯏꯗꯨꯅ ꯀꯔꯤꯁꯨ ꯇꯧꯕ ꯉꯝꯗ꯭ꯔꯦꯀꯣ ꯑꯣꯟꯊꯣꯛꯅꯁꯨ ꯇꯣꯜꯂꯤꯗꯀꯣ ꯑꯩꯒꯤ ꯃꯄꯣꯛꯁꯦ ꯏꯃꯥ ꯕꯕꯥ ꯅꯈꯣꯏ ꯑꯅꯤ ꯂꯩꯔꯝꯂꯕꯗꯤ ꯉꯁꯤꯅ ꯆꯥꯅ ꯆꯥꯛꯅ ꯂꯦꯜꯂꯤꯕꯁꯦ ꯂꯦꯜꯂꯝꯗꯕꯁꯨ ꯌꯥꯏꯀꯣ ꯏꯃꯥ ꯀꯩꯗꯧꯔꯒꯦ ꯀꯞꯂꯤꯔꯣ ꯅꯪꯕꯣ ꯀꯞꯇꯦꯗ ꯀꯩꯁꯨꯝ ꯇꯧꯗꯦ ꯅꯪꯒꯤꯁꯦ ꯅꯕꯨꯡꯁꯤꯡꯅ ꯆꯥꯛꯀꯧꯕꯒꯤ ꯄꯥꯎ ꯍꯥꯏ ꯂꯥꯛꯇꯕꯒꯤ ꯅꯕꯨꯛꯅꯤꯡ ꯅꯨꯡꯁꯤꯔꯤꯔꯕ ꯇꯥꯃꯣ ꯀꯨꯝꯁꯤꯗꯤ ꯇꯥꯇꯣꯟꯅ ꯆꯥꯛꯀꯧꯕ ꯄꯥꯜꯂꯤ ꯇꯥꯏ ꯇꯥꯇꯣꯟꯒꯤ ꯃꯈꯣꯡꯁꯨ ꯆꯠꯄ ꯅꯤꯡꯊꯤꯅ ꯉꯝꯗ꯭ꯔꯤ ꯇꯥꯇꯣꯟꯅ ꯃꯄꯥꯟ ꯐꯔꯤꯉꯩ ꯁꯨꯕ ꯅꯣꯝꯕ ꯉꯝꯂꯤꯉꯩ ꯃꯇꯝꯗꯗꯤ ꯈꯔ ꯃꯐꯩ ꯑꯗꯨꯕꯨ ꯍꯧꯖꯤꯛꯇꯤ ꯃꯁꯥ ꯃꯊꯟꯇ ꯅꯣꯡꯃꯒꯤ ꯆꯔꯥ ꯐꯥꯎꯕ ꯋꯥꯅ ꯇꯥꯜꯂꯒ ꯆꯥꯔꯕ ꯑꯩꯒꯤ ꯇꯥꯇꯣꯟꯅ ꯃꯆꯜ ꯑꯩꯕꯨ ꯀꯗꯥꯏꯗꯒꯤ ꯁꯦꯜꯅ ꯆꯥꯛꯀꯧꯕꯤꯒꯅꯤ ꯃꯍꯥꯛꯅ ꯃꯤꯉꯣꯜꯗꯒꯤ ꯁꯦꯜ ꯄꯨꯔꯒ ꯃꯆꯜ ꯑꯩꯕꯨ ꯆꯥꯛꯀꯧꯕꯤꯕ ꯑꯩ ꯄꯥꯝꯗꯦ ꯀꯨꯝꯁꯤꯗꯤ ꯑꯩ ꯆꯥꯛꯀꯧꯕ ꯆꯠꯂꯔꯣꯏ ꯂꯦꯞꯄꯦ ꯆꯥꯛ ꯆꯔꯥ ꯑꯃꯒꯤꯗꯃꯛꯇ ꯇꯥꯇꯣꯟꯅ ꯃꯥꯌꯣꯛꯅꯒꯗꯕ ꯑꯋꯥꯕꯗꯣ ꯑꯩ ꯌꯦꯡꯕ ꯉꯝꯃꯣꯏꯌꯦ ꯈꯪꯗ꯭ꯔꯦꯗ ꯇꯧꯔꯤꯁꯦ ꯏꯕꯥꯏ ꯑꯍꯟꯒ ꯏꯕꯥꯏ ꯌꯥꯏꯃꯒꯁꯨ ꯑꯆꯧꯕ ꯃꯤ ꯑꯣꯐꯤꯁꯔ ꯑꯃꯃꯝ ꯑꯣꯏꯔꯕꯅꯤ ꯃꯤꯔꯛ ꯇꯤꯜꯂꯕꯅꯤ ꯂꯥꯏꯔꯤꯛ ꯂꯥꯏꯁꯨ ꯍꯩꯕ ꯃꯈꯣꯏꯅ ꯈꯤꯠꯃ ꯍꯦꯜꯂꯦ ꯃꯁꯥꯒꯤꯗ ꯈꯟꯕꯁꯦ ꯃꯈꯣꯏꯁꯨ ꯈꯔꯗꯤ ꯍꯛꯃꯟꯕꯅꯤ ꯇꯧꯔꯤꯁꯦ ꯑꯗꯨꯕꯨ ꯀꯩꯗꯤ ꯎꯄꯥꯏ ꯂꯩ ꯃꯤꯅ ꯃꯤꯒꯤ ꯋꯥꯈꯜ ꯆꯦꯜꯂꯛꯇ꯭ꯔꯕꯗꯤ ꯃꯈꯣꯏꯒꯤꯁꯨ ꯃꯇꯝ ꯑꯃ ꯁꯣꯏꯗꯅ ꯂꯥꯛꯀꯅꯤ ꯑꯗꯨꯝ ꯀꯥꯟꯗ ꯈꯪꯂꯛꯀꯗꯕꯅꯤ ꯅꯣꯡꯃꯇ ꯃꯆꯜ ꯑꯃ ꯂꯩꯔꯦ ꯍꯥꯏꯗꯅ ꯀꯔꯤꯕꯨ ꯍꯟꯅ ꯌꯦꯡꯂꯛꯈꯤꯕꯒꯦꯅꯦ ꯇꯥꯃꯣ ꯂꯥꯏꯔꯕ ꯃꯤꯕꯨ ꯍꯟꯊꯅ ꯌꯦꯡꯕ ꯇꯨꯊꯠꯄꯤꯕꯁꯦ ꯑꯩꯗꯤ ꯁꯨꯡꯄꯥꯝ ꯄꯥꯝꯗꯦ ꯑꯩ ꯌꯥꯝꯅ ꯄꯦꯟꯗꯦ ꯃꯈꯣꯏꯅ ꯑꯩꯕꯨ ꯃꯤ ꯑꯃ ꯑꯣꯏꯅ ꯊꯥꯅꯗ꯭ꯔꯒꯁꯨ ꯐꯔꯦ ꯑꯩ ꯌꯥꯔꯦ ꯑꯩ ꯀꯩꯁꯨ ꯈꯟꯗꯦ ꯍꯦꯛ ꯄꯣꯛꯃꯤꯟꯅꯕ ꯃꯅꯥꯎ ꯅꯨꯄꯥ ꯐꯥꯎꯕꯗ ꯏꯟꯊꯣꯛꯇꯨꯅ ꯊꯝꯕ ꯉꯝꯂꯤꯕ ꯃꯣꯏꯒꯤ ꯄꯨꯛꯆꯦꯜꯗꯨꯅꯤ ꯑꯩꯅ ꯌꯥꯝꯅ ꯉꯛꯂꯤꯁꯦ ꯌꯥꯔꯦ ꯇꯣꯛꯄꯤꯔꯣ ꯑꯃꯨꯛꯇ ꯇꯨꯃꯤꯟꯅ ꯂꯩꯕꯤꯔꯣ ꯑꯩ ꯇꯥꯕ ꯉꯝꯕꯒꯤ ꯄꯥꯡꯒꯜ ꯂꯩꯔꯛꯇ꯭ꯔꯦ ꯐꯔꯦ ꯐꯔꯦ ꯑꯩꯁꯨ ꯋꯥꯒ ꯑꯝꯇ ꯉꯥꯡꯂꯔꯣꯏ ꯇꯨꯝꯂꯒꯦ ꯀꯥꯟꯅꯗꯕꯗ ꯅꯪꯁꯨ ꯋꯥꯈꯜꯗꯣ ꯄꯪꯈꯟꯗ ꯈꯟꯖꯜꯂꯅꯨꯀꯣ ꯇꯨꯝꯃꯨ ꯇꯨꯝꯃꯨ ꯀꯨꯝꯁꯤꯗꯤ ꯆꯥꯛꯀꯧꯕꯁꯨ ꯑꯩꯒꯤ ꯄꯥꯂꯤ ꯇꯥꯕꯅꯤ ꯈꯣꯡꯁꯤꯁꯨ ꯅꯤꯡꯊꯤꯅ ꯐꯕꯗꯤ ꯑꯣꯏꯗ꯭ꯔꯤ ꯑꯩꯈꯣꯏ ꯌꯥꯏꯐꯕꯤꯁꯨ ꯆꯥꯛꯀꯧꯗꯕꯗꯤ ꯌꯥꯔꯣꯏ ꯑꯩꯕꯨ ꯀꯝꯗꯧꯅꯤ ꯇꯧꯔꯤꯕꯁꯦ ꯃꯇꯝ ꯂꯩꯔꯤꯉꯩꯁꯤꯗ ꯑꯩ ꯀꯔꯤꯅꯣ ꯑꯝꯇ ꯌꯦꯡꯍꯧꯗꯕ ꯌꯥꯗꯦ ꯑꯩ ꯇꯥꯆꯧꯒ ꯇꯌꯥꯏꯒꯒꯤ ꯃꯅꯥꯛꯇ ꯆꯠꯂꯒ ꯀꯔꯤꯅꯣ ꯑꯝꯇ ꯋꯥꯔꯤ ꯇꯧꯔꯛꯈꯤꯒꯦ ꯇꯥꯆꯧ ꯇꯌꯥꯏ ꯃꯄꯥꯟꯗ ꯑꯝꯇ ꯊꯣꯛꯄꯤꯔꯛꯑꯣ ꯅꯅꯥꯎ ꯋꯥꯐꯝ ꯑꯝꯇ ꯍꯥꯏꯖꯒꯦ ꯇꯧꯕꯅꯦ ꯇꯥꯔꯤꯔ ꯇꯥꯗ꯭ꯔꯤꯔ ꯈꯪꯗꯦ ꯆꯥꯛꯀꯧ ꯃꯌꯥ ꯅꯛꯁꯤꯜꯂꯛꯑꯗꯤꯅꯦ ꯍꯧꯔꯛꯑꯗꯧꯅꯤ ꯑꯇꯩꯒꯤ ꯑꯣꯏꯔꯝꯃꯣꯏꯌꯦꯁꯦ ꯍꯟꯗꯛ ꯃꯥꯒꯤ ꯄꯥꯂꯤ ꯇꯥꯔꯦ ꯁꯦꯜ ꯂꯩꯇꯦ ꯄꯨꯊꯣꯛꯄꯤꯌꯣ ꯍꯥꯏꯕ ꯂꯥꯛꯏ ꯑꯣꯏꯔꯝꯒꯅꯤ ꯃꯣꯏ ꯇꯥꯃꯣ ꯑꯩꯗꯤ ꯍꯥꯏꯔꯤꯁꯤꯅꯤ ꯁꯦꯜꯒ ꯑꯝꯇ ꯄꯤꯕ ꯌꯥꯔꯣꯏꯀꯣ ꯍꯣꯏꯗ ꯅꯪꯕꯨ ꯑꯝꯇ ꯇꯨꯃꯤꯟꯅ ꯂꯩꯌꯨ ꯀꯩꯗꯧꯔꯒꯦ ꯁꯦ ꯑꯩꯅꯦ ꯃꯄꯥꯟꯗ ꯊꯣꯛꯑꯒ ꯀꯔꯤꯅꯣꯝꯇ ꯍꯪꯉꯨꯒꯦ ꯀꯔꯤ ꯂꯩꯔꯦ ꯉꯥꯟꯕ ꯇꯥꯆꯧ ꯅꯪ ꯇꯥꯆꯧꯁꯤ ꯊꯕꯛ ꯊꯦꯡꯉꯦꯅꯦꯍꯦ ꯑꯗꯣ ꯅꯣꯏ ꯇꯌꯥꯏꯁꯨ ꯅꯇꯩꯃ ꯌꯥꯏꯃꯒ ꯀꯔꯤꯅꯣ ꯉꯁꯥꯏ ꯊꯕꯛ ꯑꯔꯨꯕ ꯑꯃ ꯂꯩ ꯍꯥꯏꯕ꯭ꯔꯥ ꯀꯔꯤꯅꯣ ꯉꯇꯥꯅ ꯊꯣꯛꯈ꯭ꯔꯕꯅꯤꯅꯦ ꯀꯔꯤ ꯍꯥꯏꯒꯦ ꯍꯥꯏꯕꯅꯣ ꯅꯪꯕꯣ ꯇꯥꯆꯧ ꯀꯨꯝꯁꯤꯗꯤ ꯑꯩꯈꯣꯏ ꯌꯥꯏꯐꯕꯤꯁꯨ ꯆꯥꯛꯀꯧꯕꯁꯦ ꯑꯩꯒꯤ ꯄꯥꯂꯤ ꯇꯥꯏ ꯑꯗꯨꯕꯨ ꯍꯧꯖꯤꯛ ꯑꯩꯒꯤ ꯑꯣꯏꯔꯤꯕ ꯐꯤꯕꯝꯁꯤꯗ ꯈꯤꯇꯪ ꯈꯨꯗꯣꯡ ꯆꯥꯒꯗꯕ ꯃꯥꯟꯗꯦ ꯑꯗꯨꯅ
ताचौ तयाइगदा खचितंग मतेंग पांगबिबा यागद्रा हाइदना हंगेन लापने ताचौ ꯀꯔꯤꯅꯣ ꯏꯕꯨꯡꯉꯣ ꯀꯨꯝꯁꯤ ꯅꯪꯒꯤ ꯄꯥꯂꯤ ꯇꯥꯔꯒ ꯑꯩꯈꯣꯏꯗ ꯃꯇꯦꯡ ꯄꯥꯡꯕꯤꯌꯨ ꯍꯥꯏꯔꯤꯁꯤꯕꯣ ꯉꯝꯂꯣꯏꯗꯕ ꯑꯣꯏꯔꯒꯅ ꯍꯟꯗꯛꯇꯤ ꯆꯥꯛꯀꯧꯔꯔꯣꯏ ꯀꯣꯛ ꯍꯥꯏꯈ꯭ꯔ ꯂꯣꯏꯔꯦ ꯑꯩꯁꯨ ꯍꯟꯗꯛꯇꯤꯅꯦ ꯏꯅꯥꯎꯒ ꯃꯈꯣꯏꯗ ꯄꯨꯟꯅ ꯆꯥꯛꯀꯧꯗꯧꯔꯤ ꯑꯗꯨꯅ ꯑꯩꯈꯣꯏ ꯃꯇꯦꯡ ꯄꯥꯡꯕꯒ ꯑꯝꯇ ꯉꯝꯖꯔꯣꯏ ꯀꯧꯒꯦ ꯍꯥꯏꯔꯒꯅ ꯅꯥꯈꯩ ꯁꯦꯡꯅ ꯅꯪꯅ ꯑꯗꯨꯝ ꯀꯧꯖꯧ ꯑꯩꯈꯣꯏꯁꯨ ꯌꯥꯏꯐꯕꯤꯒꯤ ꯗꯈꯤꯅꯥꯗꯣ ꯀꯔꯤꯅꯣ ꯁꯣꯏꯗꯅꯕ ꯑꯗꯨꯝ ꯊꯝꯂꯝꯒꯦ ꯃꯣꯏ ꯇꯥꯃꯣ ꯊꯕꯛ ꯊꯦꯡꯈ꯭ꯔꯅꯤ ꯊꯣꯛꯅꯕ ꯇꯧꯕꯤꯔꯣ ꯑꯩꯁꯨ ꯏꯅꯦ ꯄꯤꯁꯛ ꯍꯣꯏꯗ ꯃꯔꯨꯞꯀꯤ ꯁꯦꯜ ꯄꯤꯔꯨꯒꯗꯕꯅꯤ ꯄꯨꯟꯅ ꯊꯣꯛꯈ꯭ꯔꯁꯦ ꯂꯥꯛꯑꯣ ꯂꯥꯛꯑꯣ ꯍꯥꯏꯕꯅꯤ ꯍꯣ ꯃꯁꯤ ꯅꯨꯄꯤꯁꯤꯗꯤꯕ ꯑꯣꯟꯊꯣꯛꯄꯅꯤꯗ ꯅꯨꯄꯤ ꯅꯈꯣꯏꯒꯤ ꯄꯨꯛꯆꯦꯜꯁꯦ ꯑꯗꯨ ꯃꯤꯅꯨꯡꯁꯤ ꯂꯩꯇꯕ ꯅꯈꯣꯏꯅ ꯌꯨꯝꯁꯤꯗ ꯂꯥꯛꯄ ꯃꯇꯝꯗ ꯏꯆꯜ ꯌꯥꯏꯐꯕꯤꯒ ꯑꯩꯒꯅ ꯀꯌꯥꯒꯤ ꯃꯇꯤꯛ ꯍꯔꯥꯎꯖꯈꯤꯕ ꯏꯃꯥ ꯏꯄꯥ ꯁꯛꯅ ꯅꯈꯣꯏꯒꯤ ꯅꯐꯝꯗ ꯑꯣꯏꯅꯖꯕ ꯐꯪꯒꯅꯤ ꯈꯟꯗꯨꯅ ꯀꯌꯥꯒꯤ ꯃꯇꯤꯛ ꯄꯦꯟꯖꯈꯤꯕ ꯑꯗꯨꯕꯨ ꯄꯨꯝꯅꯃꯛ ꯇꯥꯏꯑꯣꯟꯅꯈ꯭ꯔꯦ ꯍꯔꯥꯎ ꯇꯌꯥꯝꯅ ꯂꯩꯖꯔꯝꯕ ꯏꯆꯤꯜ ꯏꯅꯥꯎꯁꯤꯡꯒꯤ ꯃꯔꯤꯕꯨꯁꯨ ꯅꯈꯣꯏꯅ ꯏꯃꯨꯡꯁꯤꯗ ꯍꯦꯛ ꯂꯥꯛꯄꯗꯒꯤ ꯄꯨꯝꯅꯃꯛ ꯀꯥꯡ ꯀꯣꯡ ꯁꯥꯏꯍꯟꯕꯤꯔꯦ ꯌꯦꯛꯅꯕꯒꯨꯝ ꯈꯜꯍꯟꯈ꯭ꯔꯦ ꯑꯗꯨꯕꯨ ꯑꯩꯁꯨ ꯃꯕꯨꯡ ꯑꯃꯅꯤ ꯏꯆꯜꯒꯤꯗꯃꯛ ꯃꯕꯨꯡ ꯑꯩ ꯂꯩꯔꯤ ꯑꯩꯈꯣꯏ ꯌꯥꯏꯐꯕꯤꯕꯨ ꯑꯩꯅ ꯁꯣꯏꯗꯅ ꯆꯥꯛꯀꯧꯒꯅꯤ 야표비 이붕 이뱀마 따라보는 거 nâng ta tuột lại ye ta đâu ya phabi nâng ta tuột lại ye 에 다또아 라오 아이 삼게 제슈도 앵원도 비로세 망건데 가카세 야래 ta tuột 시대 숨 팜라게 피범시다 끈하가 라이노 다또아 kanaga sulakida 이저기 자고고 파우 하이버 락보고 kanaga 무 라오니 하이게 asuk lapna tatongi khong anabasiga kaigi laino tato taton wanaba ada ai salo lake phamamu go tato 야래 이붕 차 타로 이절나 비타게 하르디 이싱 글라스 아마 해 부터록세 아두가네 타톤가 팜마가네 이런 저는 와리인도 사세 oi taton ai buthorake tato se ising sida leire 까다이 온톡나서 하우크레다 이전기 싱세 학장가세 강ጤ때 칼레 오이바 adu tato tatongi khongsi phajana phabusu oidri aduga hekta salisibu kaigino amu i haudanane hena saksing batare sakau bewabu tatongi haksang ning thingna pharaga nongmei kaurasu adum yabasida angaugi sidi kaishu toroida masina pangpa de hekpa khale mabung leiringaida karigi ichana chako bolle kodoribano ngasi tatona laklibase इचलबु चाकोबगी बातोन थाबा लाक्लिबनी से लौसेलो चाकोबु nganta lakadabani ko taton kumsidi nasan bu warobinu nasan jako balakserero taton haksang phagalaga taso tayai hoiga punna chakjara amajaraga loire kainu e phobina ngangi dubo kari yunga chakobo lauro haribase kumsidi lairabu nabungi palitai नंगी दम खुदोल चावना पीबु ngamloi khanbagiro nangna chakobo laaro haribase taton nasan bo adumna lana lobigan taton gi maphamda nasana adumna khanba khak leiti phabi adubu taton kumsidi nasan jako bulak ongamoi dori taton nasan bu warobigan aisu khangi ngasi aina phibam chadraba matam sida aigi amat ngairba ichalna phawba ibu mirai हराव चाकोबगी बातोन पीबा लाक्लबा फावबा मफुंग अहिबु इकाइबा पीरे फरे नबुंग अमुक चलगे अदुबु इचलना कावरिदबदी नबुंगी हक्चांग दे ई मरिक अमा चेलिबा मखै इचलगी दमक नबुंगना तौबु ngamloidaba अमत्ता लेते फरे नंग तातोन अमुक चलगे taton nasan bu warau na chala bro nasan na taton gi pukchel khangi taton
ngasi na san na wari ba se taton gidamak tane chak chara amagidamak masalay na pena bagidamak taton na mayong nagadaba waba madugi sumatakta dakinagidamak sel pa iba tasawa maditayay makoy gi mamangda sang tata na bahot na bata taton na oy gida mapibam do na chariyeng mga moye taton macalay gidamak kudol di chaw na tamsaning tamsabading amsada ikay nung siya na taton ginung suk nung zang na ba may tungdo na chaniyeng mga moye taton nasa na taton mo miray kibagkaglay tiye taton Moy tamo, nanaw nupasi ngasay aykhoy yaifabibu chakouba hairuni dana chatlubani. Halaaga walang amata sungangdi. Sangoi machi sida sut taw lei. La aroiga haira ajalo. Amukta hangu chodana. La aroi haira amadi onthokna nungai khrani. Thabak tawge. Chatlo. Angta thuna hangbiru choba. Hoi he. Machine BGD ba. Ngarang hek ngadana. Nang hawdang matagom suru hek na yimi. O, wase sumsang thaning bai wani ne. Ay masing arang do horage. Se ngai khomi. Se amting thok kai doroge nang ko. Ai chatta cha horage da. Thuna lake. Lerum ko. Lerum. Moy ta chawse ai diki baza ni. Ganba. Kai daure nang de sangoi masi sida. Ha. Nakong du khara pharabro nang bo. Aina lak ibse. Tei nate. Nang bu na sai akhoi yaifabi chakau bo paw haiba chalu haine ha kari haira ba akhoi shu ngalingai de sel gi dakina do langchen ni dana tacho aykhoy yaifabi do kumsi di chakouba la aro heu handakti aina ko bata basida maning thungna roi khalabra karino lep lage heu masu pharak ta ba ma yarom gani ma gi nupa ne na tawri duna ne sel thum marang kaina thoktana mapam da pununa ba atum ahaw leiningai sel chu lermo phanadum phare nang su dum mangai kadai de gi sel na chako go doribno ai kumsi di lepa haiduni nongmai ai gi pali tai madu da chawna dakina tam laga ko ba duni ne phare ai yam henjena khalu no nongmai ko ba haiduni ai ta sok chale tacho ngai duko nakoi pukselse Moy tamo tanja se lepna manghan be ya banate. Handaki chakouba se aykhoy noina kaudaba yadabani. Aykhoy ngan bana chakoubai paw hairu bada yarakte haiba natro. hoi Adudine moy tamo na mu chatlaga chakouba laktaba yade dakina chawna hapkani haidana ne. Ayeng hairu gadabani ko. Machanupi yam ningba sarise kayam kuina nuksira leige yengeba. nupi kari nang ngangi du bo thabak si akhoi ngan bana ichen nupi bi bu yam warau khiroi dra ba Punsigi oina warau khibadune aina pamise. Maduda thoknaba aina thabakse pangthoktaba yade haisini. Masidi pangkhraba kari pano khangdimi. Ayeng ma yaifabigi manakta chatlaga hairudaba yadabani ko. hai ge mi Ay wase inaw yaimadasu amukta tamlukige. Wari tanarukige ba. aibo taso kadamdagino yam thazadi lao mangonda phamsi taso yare ta sok se kuibi ya banate thabak lakpada lambi thoi dena sangak pani ai handak ti chakau ba se nang lak leroi haina nang da to nei ngonda tamine taso ma gi shu chakau na ba sel ga leitabaga masa layeng bagi sel ga karimta leiba nate do adu phana uduna su nabung singi di sel khaktani do isel na chakau bu lepa haiba se nabung khoi nungai ba natin he taso aduna handak se nang tasau ga tayai ga nawai na kaurage dana ai se nang bu chakau ba haiba lakli bani ne taso handakti nasan buwaro birano
nasan chakauba lakpa ngamjararoi taso. ꯌꯥꯏꯐꯕꯤ Hayeng tatona haksang phagalaba matamda tasau tayai taton punna nachan aibu chakaubiyo taso. ꯈꯪꯗꯦ ꯈꯪꯗꯦ ꯍꯟꯗꯛꯀꯤꯗꯤꯅꯦ ꯅꯕꯨꯡꯒꯤꯗ ꯁꯣꯏꯗꯅ ꯆꯥꯛꯀꯧꯕ ꯂꯥꯛꯀꯗꯕꯅꯤ ꯑꯩ ꯄꯣꯠ ꯆꯩ ꯑꯗꯨ ꯃꯍꯥꯎ ꯀꯔꯤꯝꯇ ꯄꯣꯔꯛꯀꯅꯨ ꯅꯁꯥ ꯉꯥꯛꯇ ꯂꯥꯛꯑꯣ ꯀꯔꯤꯒꯨꯝꯕ ꯅꯍꯥꯛꯅ ꯅꯕꯨꯡꯕꯨ ꯃꯤꯔꯥꯏꯗꯨꯅ ꯆꯥꯛꯀꯧꯕ ꯂꯥꯛꯇꯕ ꯊꯣꯛꯂꯕꯗꯤ ꯅꯪ ꯇꯥꯆꯧꯕꯨ ꯋꯥꯔꯧꯒꯅꯨ Taso. ꯄꯨꯟꯁꯤ ꯆꯨꯞꯄꯒꯤ ꯑꯣꯏꯅ ꯃꯕꯨꯡ ꯃꯆꯜꯒꯤ ꯃꯔꯤ ꯇꯠꯂꯕꯅꯤ ꯍꯥꯏꯕꯁꯦ ꯅꯪ ꯀꯥꯎꯒꯅꯨ Taso. ꯌꯥꯏꯐꯕꯤ ꯇꯥꯆꯧ ꯑꯃꯨꯛ ꯊꯣꯛꯑꯒꯦ ꯆꯥꯛꯀꯧꯕ ꯉꯟꯅ ꯂꯥꯛꯀꯗꯕꯅꯤ ꯇꯥꯆꯧ ꯑꯃꯨꯛ ꯆꯠꯂꯒꯦꯀꯣ ꯆꯠꯂꯦ ꯉꯟꯅ ꯂꯥꯛꯀꯗꯕꯅꯤꯀꯣ Karino? Aikhoi tasau na ngasi machan aigi iphamda haibiramniba akanbo wahaisingsibo. Tasau gi wahaisingduna nachal aigi thamoida kari phauramgani haibasibu karimta khandrabarani tasau. Aina logadaba phirepsibu karino? Aibu kanagi thongjinda leplugadabano? Tatongi manakta changlagana tasauga tayaigana kari haiba. Tasauga tayaigagi manakta changlagana tatona aibu karini haina khankini. Masira ningolgi punsi ningol chakobagi harau nungaiba. Ima nasabu kari phirep laugadabano? Nasa wakhal thoktre ima. Nasa wakhal thoktre. Tasa, ai nanau nu pise. Fathilammaga aisu thuna lage. Ado ngasi se akhoi ngan badu mapan thorok bu sude masaga ngamdaba yaurjara. ꯈꯪꯗꯦ ꯍꯩ ꯍꯥꯏꯒꯨꯝꯗꯅ ꯅꯍꯥꯟ ꯃꯈꯩꯗꯤ ꯈꯔ ꯈꯔ ꯊꯣꯛꯂꯛꯄ ꯎꯕꯅꯤ ꯍꯣꯔꯦꯟꯗꯤ ꯃꯥꯒꯤ ꯏꯟꯖꯥꯡ ꯁꯔꯨꯛꯇꯣ ꯄꯨꯔꯒ ꯍꯦꯛ ꯄꯤꯔꯨꯕ ꯍꯥꯏꯗꯨꯅꯤ Phare taso, nanau nu pisu thore. Ai muk thogige. ꯐꯔꯦ ꯄꯨꯡꯁꯨ 9-10 ꯇꯥꯁꯜꯂꯛꯑꯦ ꯌꯥꯏꯐꯕꯤꯗꯨꯕꯨ ꯍꯧꯖꯤꯛ ꯐꯥꯎꯕ ꯌꯧꯔꯛꯇ꯭ꯔꯤꯁꯤꯕꯨ ꯂꯥꯛꯑꯔꯣꯏꯗꯣꯏ ꯖꯥꯠꯂꯣ ꯃꯣꯏ ꯇꯥꯃꯣ ꯅꯪꯕꯨ ꯂꯥꯛꯇꯕ ꯌꯥꯔꯣꯏꯅ ꯀꯟꯅ ꯍꯥꯏꯔꯝꯗ꯭ꯔꯥ ꯍꯥꯏꯕ ꯂꯥꯛꯀꯅꯤꯗ ꯑꯩꯅ ꯍꯥꯏꯔꯝꯃꯤꯕ ꯈꯣꯍꯥꯏꯗꯨ ꯂꯥꯛꯇꯕꯗꯤ ꯌꯥꯄꯣꯠꯇꯦ ꯁꯣꯏꯗꯅ ꯂꯥꯛꯀꯅꯤꯁꯦ ꯀꯩꯝꯇ ꯈꯜꯂꯨꯅꯨꯃꯤ ꯅꯪꯕꯣ ꯂꯝꯅꯒ ꯈꯔ ꯂꯥꯞꯄꯗꯨꯗ ꯇꯧꯔꯤ ꯑꯣꯏꯔꯝꯒꯅꯤ ꯒꯥꯔꯤ ꯉꯥꯏꯊꯣꯛ ꯉꯥꯏꯁꯤꯟ ꯍꯥꯏꯕ ꯑꯃꯁꯨ ꯂꯩꯗꯅ Tasau! Inama! Ai lae! ꯍꯩꯃꯥ ꯍꯥꯏꯅꯔꯤꯉꯩꯁꯤꯗ ꯂꯥꯛꯄꯨ ꯂꯥꯛꯑ ꯃꯥꯜꯂꯦ ꯂꯥꯛꯑꯣ ꯃꯄꯥꯟꯗ ꯊꯣꯛꯁꯦ ꯍꯣꯏ ꯊꯣꯛꯑꯁꯤ ꯑꯦ 이천 여기에다라 라오 숨 leptana le이두부 거리노 짱 ꯀꯩꯅꯣ ꯌꯥꯏꯐꯕꯤ ꯃꯪꯒꯣꯜꯗꯨꯗ ꯑꯗꯨꯝ ꯂꯦꯞꯄꯒ ꯂꯩꯔꯤꯗꯨꯕꯣ ꯀꯣꯛ ꯀꯥꯔꯛꯄ ꯌꯥꯗ꯭ꯔꯣ ꯑꯗꯨꯅꯦ ꯂꯥꯛꯑꯣ Inama, pochai singse tayaiga tatongagi saru khara khaidokse. Aduga ai tatongi manakta piruge. ꯈꯥꯏꯗꯣꯛꯅꯤꯡꯉꯥꯏ ꯄꯣꯠꯄꯨ ꯏꯌꯥꯎ ꯌꯥꯎꯗꯦꯅꯦ ꯇꯧꯔꯤꯁꯦ ꯁꯦꯝ ꯑꯃ ꯀꯣꯝꯂꯥ ꯑꯃ ꯂꯧꯊꯣꯛꯇꯧ ꯃꯉꯥꯏꯔꯦ ꯇꯧꯔꯤꯁꯦ Inama, ꯑꯗꯨꯒꯤꯁꯨ ꯃꯊꯛꯇ ꯆꯥꯛꯀꯧꯔꯤꯁꯦ ꯅꯣꯏ ꯇꯥꯆꯧꯒ ꯇꯌꯥꯏꯒ ꯃꯈꯣꯏ ꯑꯅꯤꯅꯅꯤ ꯆꯥꯛꯀꯧꯗꯕ ꯃꯥꯒꯤ ꯑꯃꯨꯛ ꯀꯩꯗꯧꯕꯩ ꯈꯥꯏꯗꯣꯛꯇꯣꯏꯅꯣ ꯍꯣꯔꯦꯟ ꯍꯤꯟꯖꯥꯡ ꯈꯔ ꯂꯥꯜꯂꯒ ꯂꯣꯏꯔꯦ Akhoi aphabisu yauramena. Itaima, sak loiraba natro. Phat chathoknaba tawrasidana. Yaiphabisu lamga lapanina horenga hanjakhinaba. Thabak ngana losinbana phatro. ꯐꯩꯌꯦ ꯑꯗꯨꯅꯦ ꯑꯩꯅ ꯍꯥꯏꯔꯝꯃꯤꯁꯤꯁꯨ ꯃꯣꯏ ꯇꯥꯃꯣ ꯄꯣꯠ ꯆꯩꯁꯤꯡꯁꯦ ꯏꯃꯨꯡꯗ ꯑꯝꯇ ꯄꯨꯁꯤꯟꯕꯤꯔꯛꯑꯣ ꯍꯣꯏ ꯌꯥꯏꯐꯕꯤ Inama, ꯂꯥꯛꯑꯣ ꯅꯪꯁꯨ ꯏꯃꯨꯡꯗ ꯆꯪꯉꯁꯤ ꯐꯤꯔꯣꯜꯀꯗꯣ ꯍꯣꯡꯗꯣꯛꯅꯕ ꯇꯧꯔꯣ hoi. ꯏꯅꯝꯃ ꯆꯥꯛ ꯊꯤꯅꯕ ꯇꯧꯔꯒꯦ Amuktang tangna ipam lamdamda khongdarakpasida. Ining tamne ibungi manakta sangba phawu phangdraba. Ai amuk tonba ningolse sangsar sida ani suna leram khigadra. 야이파비 Tasau, 라오네 낭보 짝싱가지 당도에 라오 hoi tasau. Tasa, ai akhoi ngan bagi insang ti kolam da pirukige. 어, ตาเซาเฮยจ้าบ้าหูบิรมอ 호호호호 에이 낭주 투나 라오고 เฮ้ย 어, เฮ้ย 어, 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 숨 leptana 레이두부 거리노 짱고 เฮ้ย 짱
ꯇꯧꯔꯤꯁꯦ ꯎꯔꯕ ꯍꯧꯖꯤꯛꯐꯥꯎ ꯊꯣꯛꯂꯛꯇ꯭ꯔꯤꯁꯦ ꯐꯤꯔꯣꯜ ꯍꯣꯡꯕꯕꯨ ꯄꯨꯡ 3 ꯍꯦꯛ ꯆꯪꯉꯤꯃꯤ ꯃꯣꯟꯈ꯭ꯔꯕ ꯃꯁꯤꯕꯨ ꯑꯥꯗ ꯀꯃꯥꯏꯅ ꯌꯨꯝ ꯄꯨꯔꯝꯗꯣꯏꯅꯣ ꯍꯩ ꯌꯥꯔꯦ ꯅꯪꯁꯨ ꯉꯁꯤꯗꯤ ꯋꯥꯗꯣ ꯉꯥꯡꯒꯅꯨ ꯃꯤ ꯑꯉꯥꯡꯁꯤꯅ ꯇꯥꯒ ꯑꯃꯨꯛ ꯅꯨꯡꯉꯥꯏꯔꯔꯣꯏ ꯃꯆꯟꯅꯨꯄꯤꯁꯦ ꯀꯟꯈꯠꯂꯛꯏꯁꯦ ꯎꯕ꯭ꯔꯥ ꯉꯟꯕ ꯉꯟꯕ ꯇꯦ ꯇꯥꯕ꯭ꯔꯣ ꯅꯪꯕꯣ ꯑꯁ ꯃꯩꯈꯨ ꯉꯥꯛꯇ ꯀꯔꯤ ꯌꯦꯟꯁꯥꯡꯅꯣ ꯅꯪꯅ ꯊꯣꯡꯂꯤꯗꯨꯕꯣ ꯁꯦ ꯊꯣꯡꯉꯨꯔꯅꯨ ꯇꯣꯛꯑꯁꯦ ꯅꯪꯒꯤ ꯌꯦꯟꯁꯥꯡ ꯁꯔꯨꯛ ꯄꯨꯔꯛꯄꯅꯤ ꯑꯩꯈꯣꯏ ꯌꯥꯏꯐꯕꯤꯗꯣ ꯅꯪꯅ ꯆꯥꯛꯀꯧꯕꯒꯤ ꯄꯥꯎ ꯍꯥꯏꯔꯨꯕꯗꯨꯗ ꯂꯥꯛꯑꯔꯣꯏ ꯍꯥꯏꯕꯗꯨꯗ ꯆꯥꯛꯀꯧꯕ ꯂꯦꯞꯄꯗꯤ ꯅꯨꯡꯉꯥꯏꯇꯦꯅ ꯇꯥꯆꯧꯅ ꯑꯃꯨꯛ ꯍꯥꯏꯔꯨꯕ ꯑꯗ ꯍꯣꯏ ꯂꯥꯛꯀꯅꯤ ꯍꯥꯏꯔꯛꯑꯦ ꯍꯟꯗꯛꯇꯤ ꯇꯥꯆꯧꯒ ꯑꯩꯒꯅ ꯑꯩꯈꯣꯏ ꯌꯥꯏꯐꯕꯤꯗꯣ ꯆꯥꯛꯀꯧꯔꯕꯅꯤ ꯅꯪꯁꯨ ꯅꯁꯥꯒ ꯀꯌꯥ ꯉꯝꯗꯕꯅꯤ나 ꯄꯥꯎꯁꯦ ꯍꯥꯏꯗ꯭ꯔꯕ ꯃꯌꯥꯝꯁꯨ ꯄꯨꯟꯅ ꯆꯥꯛ ꯆꯥꯅꯕ ꯂꯥꯡꯍꯧꯔꯤ ꯅꯪꯁꯨ ꯏꯟꯁꯥꯡꯁꯤꯒ ꯇꯧꯔꯒ ꯆꯥꯔꯣꯀꯣ ꯇꯌꯥꯏꯊꯣꯛꯈꯤꯒꯦ ꯀꯔꯤ ꯍꯥꯏꯕ ꯑꯩꯈꯣꯏ ꯌꯥꯏꯐꯕꯤꯕꯨ ꯆꯥꯛꯀꯧꯕ ꯂꯥꯛꯑꯦ ꯍꯥꯏꯕ ꯂꯥꯛꯑꯣ ꯂꯥꯛꯑꯣ ꯌꯥꯏꯐꯕꯤ 이나마 ꯅꯪꯅ ꯁꯣꯝꯗ ꯐꯝꯃꯣ 어허이 ꯅꯣꯡꯌꯥꯏꯁꯨ ꯂꯥꯛꯑꯦ ꯆꯥꯕ ꯍꯧꯔꯁꯤ ꯀꯥꯟꯅꯗꯦ ꯊꯦꯡꯈꯤꯅꯕꯅꯤ ꯌꯥꯏꯐꯕꯤ 다또한 ꯅꯪꯕꯨ ꯇꯥꯇꯣꯟꯗꯗꯤ ꯆꯥꯛꯀꯧꯕ ꯂꯥꯛꯂꯣꯏ ꯍꯥꯏꯕꯗꯥꯏꯅꯦ 다또한 ꯑꯗꯨꯒ ꯁꯦꯜ ꯄꯥꯏꯕ ꯇꯥꯆꯧꯒ ꯇꯌꯥꯏꯒꯅ ꯆꯥꯛꯀꯧꯕꯅ ꯂꯥꯛꯄ ꯉꯁꯤꯗꯤ ꯏꯆꯜꯒꯤ ꯄꯨꯛꯆꯦꯜ ꯇꯥꯇꯣꯟꯅ ꯃꯌꯦꯛ ꯁꯦꯡꯅ ꯈꯪꯉꯤ 다또한 ꯑꯩꯒꯤ ꯑꯃꯈꯛꯇꯪ ꯍꯥꯏꯔꯕ ꯏꯆꯜꯅ ꯃꯕꯨꯡ ꯑꯩꯕꯨ ꯀꯌꯥꯒꯤ ꯃꯇꯤꯛ ꯃꯤꯅꯥꯏꯒꯦ ꯀꯌꯥꯒꯤ ꯃꯇꯤꯛ ꯂꯥꯏꯗ ꯂꯧꯋꯦ ꯍꯥꯏꯕ ꯉꯁꯤꯗꯤ ꯆꯞ ꯆꯥꯅ ꯈꯪꯉꯤ ꯉꯁꯤ ꯇꯥꯆꯧꯒ ꯇꯌꯥꯏꯒꯅ ꯊꯣꯡꯂꯤꯕ ꯃꯃꯜ ꯌꯥꯝꯂꯕ ꯁꯔꯦꯡꯁꯦ ꯂꯥꯏꯔꯕ ꯅꯕꯨꯡ ꯑꯩꯅꯗꯤ ꯊꯣꯡꯕ ꯉꯝꯂꯣꯏ ꯈꯟꯕ꯭ꯔꯥ 다또한 ꯉꯁꯤ ꯅꯪꯕꯨ ꯇꯥꯇꯣꯟꯅ ꯊꯃꯣꯏ ꯁꯣꯛꯅ ꯋꯥꯔꯧꯋꯦ ꯇꯥꯇꯣꯟꯅ ꯅꯪꯉꯣꯟꯗ ꯊꯃꯣꯏ ꯁꯣꯛꯅ ꯋꯥꯔꯧꯋꯦ ꯌꯥꯏꯐꯕꯤ ꯅꯪꯅ ꯆꯥꯛꯀꯧꯕ ꯂꯥꯛꯑꯣꯏ ꯍꯥꯏꯕꯗꯨꯗ ꯂꯥꯏꯔꯕ ꯅꯕꯨꯡ ꯑꯩꯒꯤꯗꯤ ꯍꯋꯥꯏ ꯑꯣꯏꯅ ꯊꯣꯡꯉꯦ 다또한 ꯁꯦꯜ ꯄꯥꯏꯗꯕ ꯃꯤꯃꯥꯟꯅꯗ꯭ꯔꯕ ꯑꯩꯗꯤ ꯃꯕꯨꯡ ꯑꯃ ꯑꯣꯏꯕꯗ ꯃꯇꯤꯛ ꯆꯥꯗꯕ ꯃꯤꯁꯛꯅꯤ 다또한 ꯐꯔꯦ ꯉꯁꯤꯗꯒꯤ ꯅꯍꯥꯛꯀꯤ ꯅꯕꯨꯡꯁꯨ ꯑꯅꯤꯈꯛꯇꯅꯤ ꯍꯥꯏꯅ ꯈꯜꯂꯣ ꯑꯩꯗꯤ ꯃꯇꯤꯛ ꯆꯥꯗꯕ ꯃꯕꯨꯡꯅꯦ ꯃꯆꯜꯒꯤꯗꯃꯛ ꯀꯔꯤꯁꯨ ꯇꯧꯕ ꯉꯝꯗꯕ ꯀꯥꯟꯅꯗꯕ ꯃꯤꯔꯦꯝꯅꯦ 다또한 ꯇꯥꯆꯧꯒ ꯇꯌꯥꯏꯒꯅ ꯊꯣꯡꯕ ꯃꯃꯜ ꯌꯥꯝꯂꯕ ꯃꯊꯦꯜ ꯂꯨꯀꯣꯏꯁꯤꯡꯁꯦ ꯅꯪ ꯅꯕꯨꯛ ꯊꯟꯅ ꯆꯥꯔꯣꯀꯣ ꯌꯥꯏꯐꯕꯤ ꯇꯥꯇꯣꯟ ꯆꯠꯂꯒꯦ 다또한 다또한 나찬부 나는 로비가노 아이랄레 다또한 아이랄레 나찬나 따져와 마디 대하이나 마말야함나 마땀 짱나 셈리바 마티엘로 꼬이싱세 사코마 마타 수홍닝니에 다또한 ngasi ningol singgi nungairaba numit asida ningol oibi aigidi momon minoki mahutta pirhangna laiteng oihanbire ngasi tatongi thamoy nungdagi thoglakpa wahaisingduna nachansu lonthoktabigum leiba ngamlaktre taton di masalaigidamagta khwaidagi matik saba minungsi leiba ibungne nachana chakauba laoi haikibasu tatonna aigidamag mayoknagadaba awabasingdu nachana momon nongna tatongi nataudo yengba ngamloi khankibagi haikibane tasau tayai ngasidi nakoigi nafamda nachana wafam amata haizage karigino sel paiba nakoina lairaba tola taraba mibo asukta thiriba yengo tatongi phibam masibu tatona oiningduna oikibrane mahaga sibu kanano mahaga kanano nakoigi narem khangna chaurakibana naungna tabarane ꯌꯥꯏꯐꯕꯤ ngasi nakoina ibu chakauriba sisu tatona ibu lana lauduna machalaibu mirainaba mabung machan anigi maribu kaknaba
ꯊꯧꯔꯥꯡꯂꯤꯕ ꯅꯠꯇ꯭ꯔꯣ? ꯌꯥꯏꯐꯕꯤ ꯑꯩꯁꯨ ꯃꯤꯑꯣꯏꯕꯅꯦ, ꯄꯨꯝꯅꯃꯛ ꯈꯪꯉꯦ. ꯉꯁꯤ ꯇꯥꯇꯣꯟꯒꯤ ꯊꯃꯣꯏꯗ ꯐꯥꯎꯔꯝꯒꯗꯕ ꯃꯩꯆꯥꯛꯇꯣ ꯏꯐꯝꯗꯁꯨ ꯐꯥꯎꯋꯦ. 이분기 이뱀아. ꯅꯈꯣꯏꯗꯤ ꯈ꯭ꯋꯥꯏꯗꯒꯤ ꯃꯇꯤꯛ ꯆꯥꯗꯕ ꯃꯤꯁꯛꯅꯦ. ꯑꯅꯃꯍꯥ ꯆꯨꯔꯕ ꯅꯈꯣꯏꯒꯤ ꯄꯨꯟꯁꯤꯗꯨꯅ ꯇꯨꯡ ꯀꯣꯏꯅ ꯀꯌꯥꯝ ꯀꯨꯏꯅ ꯅꯨꯡꯉꯥꯏꯅ ꯃꯥꯏ ꯄꯥꯛꯅ ꯆꯠꯄ ꯉꯝꯒꯗꯒꯦ? 이분기 이뱀아 ꯅꯕꯨꯛꯆꯦꯜ ꯁꯦꯡꯗꯕ, ꯑꯃꯣꯠꯄ ꯋꯥꯈꯜ ꯆꯦꯟꯕ, ꯙꯔꯃ ꯂꯩꯇꯕ ꯅꯈꯣꯏꯅ ꯁꯦꯝꯂꯤꯕ ꯃꯊꯦꯜ ꯂꯨꯀꯣꯏꯁꯤꯡꯁꯦ ꯄꯨꯛꯅꯨꯡꯗ ꯍꯨ ꯑꯣꯏꯅ ꯇꯥꯒꯗꯕꯒꯤ ꯁꯔꯨꯛ ꯇꯥꯇꯣꯟꯒꯤ ꯃꯩꯁꯨꯠ ꯃꯅꯝ ꯅꯝꯕ ꯍꯋꯥꯏ ꯊꯣꯡꯕꯁꯤꯅ ꯑꯃ꯭ꯔꯤꯇꯒꯨꯝ ꯇꯥꯈꯤꯕꯅ ꯁꯔꯨꯛ ꯆꯥꯝꯃ ꯍꯦꯟꯅ ꯐꯩꯌꯦ. 야이프비 ꯉꯁꯤ ꯅꯈꯣꯏꯅ ꯃꯔꯝ ꯑꯣꯏꯔꯒ ꯂꯥꯟꯖꯗ꯭ꯔꯕ ꯑꯩꯕꯨꯁꯨ ꯅꯝꯗꯨꯅ ꯑꯔꯥꯟꯕ ꯇꯥꯍꯟꯕꯤꯔꯦ. ꯇꯥꯇꯣꯟ, ꯅꯆꯟꯕꯨ ꯋꯥꯔꯧꯕꯤꯒꯅꯨꯀꯣ. 이뱀아. ꯃꯇꯝ ꯑꯃꯗ ꯏꯕꯨꯡ ꯑꯍꯨꯝꯒꯤ ꯄꯥꯝꯕꯣꯝꯗ ꯉꯥꯗꯨꯅ ꯍꯔꯥꯎꯅ ꯂꯦꯟꯖꯔꯛꯄ ꯄꯨꯟꯁꯤꯁꯦ ꯉꯁꯤꯗꯤ ꯑꯩꯅ ꯌꯨꯝꯅꯥꯛ ꯁꯥꯒꯩ ꯑꯣꯜꯂꯕ ꯃꯇꯝ ꯑꯁꯤꯗꯗꯤ ꯅꯤꯡꯉꯣꯜ ꯑꯩꯒꯤ ꯑꯣꯏꯅ ꯐꯝ ꯀꯅꯥꯁꯨ ꯂꯩꯔꯝꯗ꯭ꯔꯦ. ꯆꯍꯤ ꯈꯨꯗꯤꯡꯒꯤ ꯄꯥꯜꯂꯤ ꯅꯥꯏꯗꯨꯅ ꯑꯩꯕꯨ ꯆꯥꯛꯀꯧꯕꯤꯕ ꯃꯁꯤꯕꯨ ꯀꯔꯝꯕ ꯅꯤꯡꯉꯣꯜ ꯑꯣꯏꯕꯤꯒꯤ ꯊꯃꯣꯏꯅ ꯍꯔꯥꯎꯅ ꯏꯄꯥꯝ ꯂꯝꯗꯝꯗ ꯂꯥꯛꯅꯤꯡꯕ ꯐꯥꯎꯔꯝꯒꯅꯤ? ꯅꯤꯡꯉꯣꯜ ꯆꯥꯛꯀꯧꯕꯒꯤ ꯋꯥꯍꯟꯊꯣꯛ ꯈꯪꯗꯅ ꯀꯔꯤꯒꯤ ꯑꯩꯕꯨ ꯆꯥꯛꯀꯧꯕꯤꯔꯤꯕꯅꯣ? 야이프비 ꯅꯆꯟꯅ ꯄꯥꯝꯖꯕꯗꯤ ꯁꯨꯞꯅꯇꯒꯤ ꯏꯕꯨꯡꯁꯤꯡꯒ ꯍꯔꯥꯎꯅ ꯅꯣꯛꯅ ꯈꯦꯅ ꯍꯧꯈ꯭ꯔꯕ ꯄꯨꯟꯁꯤ ꯇꯥꯡꯀꯛ ꯀꯌꯥꯒꯤ ꯑꯋꯥ ꯅꯨꯡꯉꯥꯏ ꯋꯥꯔꯤ ꯁꯥꯗꯨꯅ ꯆꯥꯛ ꯆꯔꯥ ꯑꯃꯇꯪ ꯄꯨꯟꯅ ꯆꯥꯃꯤꯟꯅꯕꯗꯣ ꯃꯗꯨꯈꯛ ꯄꯥꯝꯕꯅꯦ. ꯑꯗꯨꯕꯨ ꯑꯗꯨꯃꯛ ꯐꯪꯈꯤꯗ꯭ꯔꯦ. ꯉꯁꯤꯒꯤ ꯃꯤꯀꯨꯞ ꯑꯁꯤꯅ ꯑꯩꯁꯨ ꯏꯄꯥꯝ ꯂꯝꯗꯝꯗ ꯈꯣꯡꯗꯥꯔꯛꯄꯒꯤ ꯑꯔꯣꯏꯕ ꯑꯣꯏꯈ꯭ꯔꯒꯦ. 야이프비 ꯇꯥꯆꯧ, ꯇꯌꯥꯏ, ꯉꯁꯤ ꯅꯈꯣꯏꯅ ꯄꯥꯡꯊꯣꯛꯂꯤꯕ ꯊꯕꯛꯁꯤꯡꯁꯦ ꯂꯥꯏꯑꯣꯏꯈ꯭ꯔꯕ ꯏꯃꯥ ꯕꯕꯥꯅ ꯅꯈꯣꯏꯕꯨ ꯁꯣꯏꯗꯅ ꯋꯥꯔꯧꯔꯝꯒꯅꯤꯌꯦ. 이분기 이뱀아 ꯇꯥꯆꯧꯅ ꯅꯆꯟ ꯑꯩꯒꯤ ꯏꯐꯝꯗ ꯍꯥꯏꯈꯤꯕꯗ ꯀꯔꯤꯒꯨꯝꯕ ꯑꯩꯅ ꯆꯥꯛꯀꯧꯕꯁꯦ ꯂꯥꯛꯇ꯭ꯔꯕ ꯊꯣꯛꯂꯕꯗꯤ ꯃꯆꯟ ꯃꯕꯨꯡꯒꯤ ꯑꯣꯏꯕ ꯃꯔꯤ ꯂꯣꯏꯅꯔꯕꯅꯤ ꯍꯥꯏꯅ. 그리 ꯑꯗꯨꯕꯨ ꯇꯥꯆꯧ, ꯉꯁꯤ ꯅꯆꯟꯅꯗꯤ ꯏꯕꯨꯡꯒꯤ ꯅꯤꯡꯕ ꯊꯨꯡꯍꯟꯖꯔꯝꯃꯦ. ꯉꯁꯤ ꯑꯃꯨꯛ ꯅꯆꯟꯅ ꯏꯕꯨꯡꯁꯤꯡꯒꯤ ꯃꯐꯝꯗ ꯗꯈꯤꯅꯥ ꯑꯃꯈꯛꯇꯪ ꯅꯤꯖꯒꯦ. 야이프비 ꯆꯍꯤ ꯈꯨꯗꯤꯡꯒꯤ ꯅꯆꯟꯕꯨ ꯆꯥꯛꯀꯧꯕ ꯂꯥꯛꯇꯕ ꯉꯝꯕ ꯑꯣꯏꯖꯔꯣ ꯍꯥꯏꯅ ꯅꯆꯟꯒꯤ ꯀꯣꯛꯊꯛꯁꯤꯗ ꯅꯨꯡꯁꯤꯅ ꯅꯥꯟꯊꯕꯤꯗꯨꯅ ꯚꯣꯔ ꯄꯤꯕꯤꯌꯣ. 야이프비 이뱀아 ꯑꯩ ꯑꯃꯨꯛ ꯆꯠꯂꯒꯦ ꯇꯥꯆꯧ. ꯇꯌꯥꯔ, ꯇꯥꯇꯣꯟ, ꯅꯆꯟ ꯑꯃꯨꯛ ꯍꯟꯅ ꯏꯄꯥꯝ ꯂꯝꯗꯝ ꯃꯥꯏꯀꯩ ꯌꯦꯡꯂꯛꯂꯔꯣꯏꯌꯦ. ꯅꯆꯟ ꯆꯠꯈ꯭ꯔꯒꯦ. ꯅꯆꯟ ꯆꯠꯂꯒꯦ. 야이프비 난 저기베 야로이 따쩌 난기 나품나 마이티레네 에이기 앞비꼬 와클시라 이나웅 안바부수 인톡도레 탈려레 난 따쩌 라레네 따쩌. ꯀꯔꯤꯅꯣ ꯃꯥꯅ ꯉꯥꯡꯂꯤ ꯃꯌꯥꯝꯁꯤꯕꯣ? ꯃꯣꯏ ꯇꯥꯆꯧ, ꯀꯔꯤꯅꯣ ꯍꯥꯏꯕꯅꯤ ꯅꯪ ꯍꯥꯏꯔꯤꯗꯨꯕꯣ? 에이 임자비 능 와마 카타라카라 너시리 능이 님이 추우러버네 너콩 콩빵시나 ꯇꯥꯆꯧ! 잠깐서 정정 ꯁꯛꯇꯥꯁꯤꯡꯁꯤꯗꯤ. ꯌꯥꯏꯐꯕꯤ, ꯅꯪ ꯇꯌꯥꯏꯕꯨꯁꯨ ꯑꯃꯨꯛꯇ ꯉꯥꯛꯂꯝꯈꯣ. ꯑꯩꯈꯣꯏ ꯉꯥꯟꯕꯕꯨꯁꯨ ꯀꯩꯗꯧꯅꯨꯡꯗ ꯃꯤꯔꯥꯏꯔꯣꯏꯌꯦ. ꯉꯥꯟꯕ, ꯅꯪꯁꯨ ꯅꯌꯥꯝꯕ ꯑꯩꯈꯣꯏꯕꯨ ꯋꯥꯔꯧꯒꯅꯨꯀꯣ. 와라우디에 따야이. ngasi디 ꯑꯩꯈꯣꯏ ꯌꯥꯏꯐꯕꯤꯁꯦ ꯑꯩꯈꯣꯏ ꯑꯍꯨꯝꯅ ꯆꯥꯛ ꯏꯟꯒꯗꯕꯅꯤꯀꯣ. ꯇꯥꯇꯣꯟ, ꯄꯤꯕꯥ ꯑꯍꯨꯝꯒꯤ ꯃꯅꯨꯡꯗ ꯅꯥꯏꯇꯣꯝ ꯁꯠꯄꯤ ꯅꯤꯡꯉꯣꯜꯅ ꯀꯔꯤꯒꯤ ꯑꯋꯥꯠꯄ ꯂꯩꯅꯤ ꯍꯥꯏꯒꯦ? ꯑꯗꯨꯅꯤ 이철기ꯗꯃꯛ ꯃꯕꯨꯡ ꯑꯩꯈꯣꯏ ꯃꯌꯥꯝ ꯂꯩꯔꯤꯁꯤꯗꯤ. ꯑꯩꯈꯣꯏ ꯃꯌꯥꯝ ꯂꯩꯔꯤꯕꯁꯤꯗꯤ. ꯑꯗꯣ ꯇꯥꯇꯣꯟ, 이뱀아. ꯑꯩꯗꯤ ꯇꯥꯇꯣꯟꯒꯤ ꯍꯋꯥꯏ ꯊꯣꯡꯕꯗꯨꯁꯨ ꯆꯥꯒꯦ. ꯂꯥꯛꯑꯣ, ꯂꯧꯔꯨꯁꯤ ꯂꯥꯛꯑꯣꯕ. ꯂꯥꯛꯑꯣꯕ ꯇꯥꯇꯣꯟ, ꯁꯤ ꯂꯥꯛꯑꯣ. ꯉꯥꯏꯈꯣꯃꯤ ꯅꯪꯕꯣ. 따톤기 콩세 끝나 ꯆꯠꯄ ꯌꯥꯗꯦ ꯍꯥꯏꯕ. ꯇꯞꯅ ꯆꯠꯁꯦꯕ. ꯅꯪꯅꯤꯌꯦ ꯅꯪꯕꯣ. 에라 이나오기부 내야마 이 내립시디. 따쳐. ꯆꯩꯁꯨꯒꯁꯦ ꯊꯥꯗꯣꯛꯈ꯭ꯔꯁꯦ. ꯑꯩ ꯌꯥꯏꯃ ꯉꯥꯟꯕꯁꯦ
세 이반이나 나간다 세 나라가 세 ตาเศร้าแต่ใหญ่ไอ้ครูบ่ 야리 세 เ